ꯃꯅꯤꯄꯨꯔꯗꯒꯤ ꯅꯨꯄꯤ ꯐꯨꯠꯕꯣꯂꯔ ꯏꯂꯥꯡꯕꯝ ꯄꯥꯟꯊꯣꯏ ꯆꯅꯨ ꯑꯣꯁꯇ꯭ꯔꯦꯂꯤꯌꯥꯒꯤ ꯃꯦꯇ꯭ꯔꯣ ꯌꯨꯅꯥꯏꯇꯦꯗ WFCꯗ ꯁꯥꯟꯅꯅꯕ ꯌꯥꯅ ꯆꯦꯔꯣꯜ ꯈꯨꯠꯌꯦꯛ ꯄꯤꯅꯈ꯭ꯔꯦ꯫ ꯏꯟꯗꯤꯌꯟ ꯋꯤꯃꯦꯟ ꯐꯨꯠꯕꯣꯜ ꯇꯤꯝꯅ ꯀꯣꯁꯣꯚꯤ ꯑꯃꯁꯨꯡ ꯍꯣꯡꯀꯣꯡꯒꯤ ꯃꯥꯌꯣꯛꯇ ꯁꯥꯟꯅꯈꯤꯕ ꯏꯟꯇꯔꯅꯦꯁꯅꯦꯜ ꯐꯨꯠꯕꯣꯜ ꯃꯦꯆꯇ ꯄꯥꯟꯊꯣꯏ ꯆꯅꯨꯅ ꯁꯤꯡꯊꯥꯅꯤꯡꯉꯥꯏ ꯑꯣꯏꯕ ꯄꯔꯐꯣꯔꯃꯦꯟꯁ ꯎꯠꯄ ꯉꯝꯈꯤꯕ ꯑꯗꯨꯅ ꯃꯔꯝ ꯑꯣꯏꯔꯒ ꯐꯤꯚꯝ ꯑꯁꯤ ꯌꯧꯔꯛꯄ ꯉꯝꯈꯤꯕꯅꯤ꯫ Women in Sports AMPL Foundation ꯑꯃꯗꯤ ꯐꯨꯠꯕꯣꯜ ꯄ꯭ꯂꯦꯌꯔꯁ ꯑꯦꯁꯣꯁꯤꯌꯦꯁꯟ ꯑꯣꯐ ꯏꯟꯗꯤꯌꯥꯅ ꯁꯤꯟꯗꯨꯅ ꯄꯥꯡꯊꯣꯛꯈꯤꯕ Women in Sports Elite Football Trialsꯇ ꯁꯔꯨꯛ ꯌꯥꯗꯨꯅ ꯃꯍꯥꯛ ꯃꯦꯇ꯭ꯔꯣ ꯌꯨꯅꯥꯏꯇꯦꯗ WFCꯗ ꯁꯥꯟꯅꯅꯕꯒꯤꯗꯃꯛ ꯈꯜꯂꯛꯈꯤꯕꯅꯤ꯫ ꯇꯤꯝ ꯑꯁꯤ South Australian Women's National Premier League ꯌꯥꯎꯅ ꯇꯣꯉꯥꯟ ꯇꯣꯉꯥꯟꯕ ꯁꯤꯡꯊꯥꯅꯤꯡꯉꯥꯏ ꯑꯣꯏꯔꯕ ꯆꯦꯝꯄꯤꯌꯟꯁꯤꯞ ꯀꯌꯥꯗ ꯁꯔꯨꯛ ꯌꯥꯔꯤꯕꯅꯤ꯫ ꯄꯥꯟꯊꯣꯏ ꯆꯅꯨꯒꯤ ꯄꯔꯐꯣꯔꯃꯦꯟꯁꯁꯤꯡ ꯑꯗꯨꯅ ꯄꯦꯜꯂꯗꯨꯅ WFC dynamo ꯖꯥꯒ꯭ꯔꯦꯕꯅ ꯃꯍꯥꯛꯄꯨ ꯈꯟꯅꯅꯕꯒꯤꯗꯃꯛ ꯔꯤꯀꯃꯦꯟ ꯇꯧꯈꯤꯕꯅꯤ꯫ ꯄꯟꯕ ꯌꯥꯕꯗꯤ, ꯏꯂꯥꯡꯕꯝ ꯄꯥꯟꯊꯣꯏ ꯆꯅꯨ ꯀꯨꯝꯖꯥ 1986ꯀꯤ ꯐꯦꯕ꯭ꯔꯨꯋꯥꯔꯤ 1ꯗ ꯄꯣꯛꯈꯤ꯫ ꯃꯍꯥꯛꯅ ꯅꯨꯄꯤꯒꯤ ꯐꯨꯠꯕꯣꯜꯗ ꯁꯤꯡꯊꯥꯅꯤꯡꯉꯥꯏ ꯑꯣꯏꯕ ꯄꯔꯐꯣꯔꯃꯦꯟꯁ ꯀꯌꯥ ꯎꯠꯇꯨꯅ ꯏꯁꯇꯔꯟ ꯁ꯭ꯄꯣꯔꯇꯤꯡ ꯌꯨꯅꯤꯌꯟ ꯌꯥꯎꯅ ꯂꯝꯗꯝ ꯑꯁꯤꯒꯤ ꯃꯃꯤꯡ ꯂꯩꯔꯕ ꯀ꯭ꯂꯕ ꯀꯌꯥꯗ ꯁꯥꯟꯅꯔꯝꯃꯤ꯫